ꯐ꯭ꯔꯦꯟꯁ, ꯉꯁꯤ ꯏꯆꯤꯟ ꯏꯅꯥꯎ ꯀꯌꯥ ꯑꯃ CRUꯗ ꯏꯟꯚꯦꯁꯠꯃꯦꯟꯠꯇꯤ ꯇꯧꯅꯈ꯭ꯔꯦ, ꯑꯗꯨꯃꯛꯄꯨ ꯑꯌꯥꯝꯕ ꯏꯆꯤꯟ ꯏꯅꯥꯎꯁꯤꯡꯅ ꯏꯟꯚꯦꯁꯠꯃꯦꯟꯠꯀꯤ ꯃꯔꯝꯗ ꯊꯣꯏꯅ ꯒ꯭ꯌꯥꯟ ꯂꯩꯅꯗꯦ꯫ ꯐ꯭ꯔꯦꯟꯁ, ꯏꯟꯚꯦꯁꯠꯃꯦꯟꯠꯇꯒꯤ ꯕꯦꯅꯤꯐꯤꯠ ꯂꯧꯒꯦ ꯍꯥꯏ ꯇꯥꯔꯒꯗꯤ ꯃꯇꯝ ꯈꯔ ꯁꯥꯡꯅ ꯆꯪꯉꯤ꯫ ꯉꯁꯤ ꯑꯩꯈꯣꯏꯅ ꯄꯩꯁꯥ ꯊꯥꯗꯔꯒ ꯍꯌꯦꯡꯗꯒꯤ ꯑꯩꯈꯣꯏ ꯏꯟꯚꯦꯁꯠꯃꯦꯟꯠꯇꯒꯤ ꯕꯦꯅꯤꯐꯤꯠ ꯂꯧꯕ ꯐꯪꯒꯅꯤ ꯍꯥꯏ ꯇꯥꯔꯒꯗꯤ ꯑꯁꯤ ꯑꯣꯏꯊꯣꯛꯄ ꯌꯥꯕ ꯅꯠꯇꯦ꯫ ꯉꯁꯤ CRUꯗ ꯏꯟꯚꯦꯁꯠꯃꯦꯟꯠ ꯇꯧꯈꯤꯕ ꯏꯆꯤꯟ ꯏꯅꯥꯎꯁꯤꯡꯅ ꯍꯟꯅ ꯍꯟꯅ ꯍꯪꯉꯛꯄ ꯋꯥꯍꯪ ꯈꯔꯒꯤ ꯄꯥꯎꯈꯨꯝ ꯑꯩ ꯉꯁꯤꯒꯤ ꯚꯤꯗꯤꯑꯣ ꯑꯁꯤꯗ ꯄꯤꯖꯒꯦ꯫ ꯂꯣꯏꯅꯅ ꯏꯆꯤꯟ ꯏꯅꯥꯎ ꯃꯔꯨꯞ ꯃꯄꯥꯡ ꯈ꯭ꯋꯥꯏ ꯃꯌꯥꯝꯗ ꯔꯤꯀ꯭ꯋꯦꯁꯠ ꯑꯃ ꯊꯝꯖꯒꯦ꯫ ꯉꯁꯤ ꯑꯩꯅ ꯍꯣꯠꯅꯖꯔꯤꯕꯁꯤ ꯑꯁꯤꯒꯤ ꯕꯦꯅꯤꯐꯤꯠ ꯑꯃꯠꯇ ꯐꯪꯕ ꯅꯠꯇꯦ, ꯑꯗꯨꯃꯛꯄꯨ ꯏꯆꯤꯟ ꯏꯅꯥꯎ ꯀꯌꯥꯒꯤ ꯔꯤꯀ꯭ꯋꯦꯁꯠꯇꯒꯤ CRU ꯑꯃꯗꯤ ꯁ꯭ꯀꯥꯏꯋꯦꯒꯤ ꯃꯔꯝꯗ ꯑꯅꯧꯕ ꯑꯞꯗꯦꯠ ꯀꯌꯥ ꯑꯃ ꯁꯤꯌꯔ ꯇꯧꯖꯩ꯫ ꯐ꯭ꯔꯦꯟꯁ, ꯏꯆꯤꯟ ꯏꯅꯥꯎ ꯈ꯭ꯋꯥꯏ ꯃꯌꯥꯝꯅ ꯚꯤꯗꯤꯑꯣ ꯂꯥꯏꯛ ꯇꯧꯕ, ꯚꯤꯗꯤꯑꯣ ꯁꯤꯌꯔ ꯇꯧꯕ, ꯆꯦꯅꯦꯜ ꯁꯕꯁꯀ꯭ꯔꯥꯏꯕ ꯇꯧꯕ ꯑꯃꯗꯤ ꯚꯤꯗꯤꯑꯣꯗ ꯀꯣꯃꯦꯟꯠ ꯇꯧꯕꯒꯤꯗꯃꯛꯇ ꯄꯩꯁꯥ ꯈꯔꯆ ꯑꯃꯠꯇ ꯆꯪꯗꯦ꯫ ꯑꯗꯨꯃꯛꯄꯨ ꯚꯤꯗꯤꯑꯣ ꯁꯦꯝꯖꯔꯤꯕ ꯑꯩꯉꯣꯟꯗ ꯁꯄꯣꯔꯠ ꯑꯃꯗꯤ ꯃꯣꯇꯤꯚꯦꯁꯟ ꯐꯪꯉꯤ ꯍꯥꯏꯕꯅꯤ꯫ ꯍꯥꯏ ꯐ꯭ꯔꯦꯟꯁ, ꯏꯆꯤꯟ ꯏꯅꯥꯎ ꯈ꯭ꯋꯥꯏ ꯃꯌꯥꯝꯕꯨ ꯔꯕꯤꯟꯗ꯭ꯔꯅ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯁ꯭ꯀꯥꯏꯋꯦ ꯈꯪꯗꯦ, ꯑꯇꯩ ꯑꯇꯣꯞꯄ ꯀꯝꯄꯅꯤ ꯅꯠꯇ꯭ꯔꯒ ꯁꯪꯁꯊꯥ ꯈꯪꯗꯦ, ꯑꯩꯈꯣꯏꯅ ꯏꯟꯚꯦꯁꯠꯃꯦꯟꯠ ꯇꯧꯈꯤ ꯍꯥꯏ ꯇꯥꯔꯒꯗꯤ ꯕꯦꯅꯤꯐꯤꯠ ꯁꯣꯏꯗꯅ ꯐꯪꯒꯅꯤ꯫ ꯑꯗꯨꯒ ꯏꯟꯚꯦꯁꯠꯃꯦꯟꯠꯇꯒꯤ ꯑꯩꯈꯣꯏ ꯕꯦꯅꯤꯐꯤꯠ ꯂꯧꯒꯦ ꯍꯥꯏ ꯇꯥꯔꯒꯗꯤ ꯈꯥꯡꯕ ꯉꯝꯕꯒꯤ ꯊꯧꯅꯥ ꯂꯩꯒꯗꯕꯅꯤ꯫ ꯉꯁꯤ ꯋꯥꯔꯜꯗ ꯋꯥꯏꯗꯇ IPO ꯑꯃꯗꯤ STO ꯀꯌꯥ ꯑꯃ ꯅꯣꯡꯃꯒꯤ ꯂꯦꯞꯇꯅ ꯂꯥꯛꯏ꯫ ꯑꯗꯨꯃꯛꯄꯨ IPOꯒꯤ ꯁ꯭ꯇꯦꯖꯀꯤ ꯃꯅꯨꯡꯗ ꯕꯦꯅꯤꯐꯤꯠ ꯑꯃꯠꯇ ꯐꯪꯗꯦ꯫ ꯐ꯭ꯔꯦꯟꯁ, ꯉꯁꯤ CRUꯗ ꯏꯟꯚꯦꯁꯠꯃꯦꯟꯠ ꯇꯧꯈꯤꯕ ꯏꯆꯤꯟ ꯏꯅꯥꯎ ꯈ꯭ꯋꯥꯏ ꯃꯌꯥꯝꯗ ꯑꯍꯥꯟꯕ ꯁ꯭ꯇꯦꯖꯇꯒꯤ ꯍꯧꯅ ꯉꯁꯤꯁꯨ ꯂꯣꯌꯦꯜꯇꯤ ꯕꯣꯅꯁ ꯄꯤꯔꯤ, ꯑꯗꯨꯒ ꯄ꯭ꯔꯣꯐꯤꯠ ꯕꯣꯅꯁ ꯍꯥꯏꯅ ꯑꯩꯈꯣꯏꯗ ꯕꯣꯅꯁ ꯈꯔꯁꯨ ꯄꯤꯔꯤ꯫ ꯐ꯭ꯔꯦꯟꯁ, ꯑꯦꯃꯥꯎꯟꯠ ꯄꯤꯛꯑꯕꯁꯨ ꯆꯥꯎꯔꯕꯁꯨ ꯑꯩꯈꯣꯏꯒꯤ ꯏꯟꯚꯦꯁꯠꯃꯦꯟꯠ ꯄ꯭ꯂꯥꯟꯒꯤ ꯃꯇꯨꯡ ꯏꯟꯅ ꯕꯣꯅꯁ ꯈꯔ ꯈꯔ ꯄꯤ꯫ ꯅꯈꯣꯏꯅ ꯂꯩꯖꯕ ꯂꯟ ꯊꯨꯝ ꯌꯣꯟꯊꯣꯛꯇꯨꯅ, ꯌꯨꯝ ꯀꯩ ꯌꯣꯟꯊꯣꯛꯇꯨꯅ CRU ꯈꯪꯗꯦ, ꯑꯇꯩ ꯑꯇꯣꯞꯄ ꯏꯟꯚꯦꯁꯠꯃꯦꯟꯠ ꯄ꯭ꯂꯥꯟ ꯑꯃꯗ ꯄꯩꯁꯥ ꯊꯥꯗꯔꯒ ꯑꯗꯨꯗꯩ ꯐꯪꯂꯛꯄ ꯕꯦꯅꯤꯐꯤꯠ ꯑꯗꯨꯅ ꯅꯈꯣꯏ ꯌꯨꯝ ꯀꯩ ꯍꯟꯅ ꯂꯧꯒꯅꯤ ꯍꯥꯏ ꯇꯥꯔꯒꯗꯤ ꯅꯈꯣꯏꯒꯤ ꯑꯔꯥꯟꯕꯅꯤ꯫ ꯐ꯭ꯔꯦꯟꯁ, ꯏꯟꯚꯦꯁꯠꯃꯦꯟꯠꯇꯒꯤ ꯕꯦꯅꯤꯐꯤꯠ ꯐꯪꯉꯣꯏ ꯍꯥꯏꯕ ꯅꯠꯇꯦ꯫ ꯏꯟꯚꯦꯁꯠꯃꯦꯟꯠ ꯇꯧꯕ ꯍꯥꯏꯕꯁꯤꯗꯤ ꯂꯣꯡ ꯇꯔꯝꯒꯤ ꯑꯣꯏꯅ ꯈꯜꯂꯒ ꯏꯁꯥꯒꯤ ꯑꯔꯦꯝꯕ ꯄꯩꯁꯥ, ꯍꯥꯏꯕꯗꯤ ꯌꯨꯝꯒꯤ ꯃꯊꯧ ꯇꯥꯕ ꯈꯔꯆꯥꯗꯒꯤ ꯑꯔꯦꯝꯕ ꯄꯩꯁꯥ ꯑꯗꯨ ꯅꯈꯣꯏ ꯏꯟꯚꯦꯁꯠꯃꯦꯟꯠ ꯇꯧꯒꯗꯕꯅꯤ꯫ ꯉꯁꯤ ꯑꯩꯈꯣꯏꯅ ꯏꯟꯚꯦꯁꯠꯃꯦꯟꯠ ꯇꯧꯕꯒ ꯃꯊꯪꯒꯤ ꯅꯨꯃꯤꯠꯇꯒꯤ ꯑꯩꯈꯣꯏꯒꯤ ꯕꯦꯅꯤꯐꯤꯠ ꯂꯥꯛꯀꯗꯕ ꯅꯠꯇꯦ꯫ ꯐ꯭ꯔꯦꯟꯁ, ꯀꯝꯄꯅꯤ ꯑꯃꯅ ꯅꯧꯅ ꯃꯥꯔꯀꯦꯠꯇ ꯂꯥꯛꯄ ꯃꯇꯝꯗ ꯑꯆꯧꯕ ꯑꯦꯃꯥꯎꯟꯠꯇ ꯄꯩꯁꯥ ꯃꯊꯧ ꯇꯥꯏ꯫ ꯃꯔꯝ ꯑꯗꯨꯅ ꯄꯕ꯭ꯂꯤꯛꯇ IPO ꯄꯨꯗꯨꯅ ꯂꯩ꯫ ꯑꯩꯈꯣꯏꯅ IPO ꯑꯃꯗ ꯁꯔꯨꯛ ꯌꯥꯗꯨꯅ ꯄꯩꯁꯥ ꯏꯟꯚꯦꯁꯠ ꯇꯧꯔꯒꯗꯤ ꯑꯩꯈꯣꯏꯅ ꯏꯟꯚꯦꯁꯠꯃꯦꯟꯠ ꯇꯧꯈꯤꯕ ꯄꯩꯁꯥ ꯑꯗꯨꯒꯤ ꯃꯍꯨꯠꯇ ꯀꯝꯄꯅꯤꯒꯤ ꯁꯦꯌꯔꯁ ꯈꯔ ꯑꯩꯈꯣꯏꯗ ꯄꯤ꯫ ꯑꯗꯨꯒ ꯀꯝꯄꯅꯤ ꯑꯁꯤꯒꯤ ꯁꯦꯌꯔꯁ ꯁ꯭ꯇꯣꯛ ꯑꯦꯛꯁꯆꯦꯟꯖꯇ ꯂꯤꯁꯇꯦꯗ ꯑꯣꯏꯗꯨꯅ ꯃꯥꯔꯀꯦꯠꯇ ꯂꯥꯛꯄꯒ ꯑꯩꯈꯣꯏꯅ IPOꯗ ꯐꯪꯍꯧꯕ ꯁꯦꯌꯔꯁꯇꯒꯤ ꯑꯩꯈꯣꯏ ꯕꯦꯅꯤꯐꯤꯠ ꯐꯪꯉꯤ꯫ ꯇꯣꯄꯤꯛ ꯑꯁꯤꯒꯤ ꯃꯔꯝꯗ ꯃꯃꯥꯡꯗꯁꯨ ꯚꯤꯗꯤꯑꯣ ꯀꯌꯥ ꯑꯃ ꯍꯥꯞꯈ꯭ꯔꯕꯅꯤ꯫ ꯑꯗꯨꯒ ꯀ꯭ꯔꯤꯞꯇꯣ ꯌꯨꯅꯤꯠ CRU crypto ꯀꯣꯏꯟꯅꯤ꯫ ꯀꯣꯏꯟ ꯑꯁꯤ ꯃꯌꯥꯝꯒꯤ ꯃꯔꯛꯇ STO ꯄꯨꯗꯨꯅ ꯂꯥꯛꯄꯅꯤ꯫ ꯑꯗꯨꯒ STOꯗ ꯄꯥꯔꯇꯤꯁꯤꯄꯦꯠ ꯇꯧꯕ ꯃꯤꯄꯨꯝ ꯈꯨꯗꯤꯡꯃꯛꯇ ꯀꯣ-ꯑꯣꯅꯔꯁꯤꯞꯀꯤ ꯕꯦꯅꯤꯐꯤꯠ ꯐꯪꯉꯤ, ꯑꯗꯨꯒ ꯑꯩꯈꯣꯏꯅ ꯏꯟꯚꯦꯁꯠꯃꯦꯟꯠ ꯇꯧꯈꯤꯕ ꯑꯦꯃꯥꯎꯟꯠꯀꯤ ꯃꯍꯨꯠꯇ ꯀꯣꯏꯟ ꯑꯣꯏꯅ ꯐꯪꯉꯤ꯫ ꯐ꯭ꯔꯦꯟꯁ, ꯁꯦꯌꯔꯁ ꯑꯣꯏꯔꯕꯁꯨ ꯀꯣꯏꯟ ꯑꯣꯏꯔꯕꯁꯨ ꯑꯦꯛꯁꯆꯦꯟꯖꯇ ꯂꯤꯁꯇꯦꯗ ꯑꯣꯏꯗꯨꯅ ꯃꯥꯔꯀꯦꯠꯇ ꯂꯥꯛꯄꯒꯤꯗꯃꯛꯇ ꯁ꯭ꯇꯦꯖ ꯀꯌꯥ ꯑꯃ ꯀꯝꯄ꯭ꯂꯤꯠ ꯇꯧꯕꯒꯤ ꯃꯊꯧ ꯇꯥꯏ꯫ ꯑꯗꯨꯒ ꯁ꯭ꯇꯦꯖ ꯈꯨꯗꯤꯡꯃꯛ ꯀꯝꯄ꯭ꯂꯤꯠ ꯇꯧꯕꯒꯤꯗꯃꯛꯇ ꯑꯩꯈꯣꯏꯅ ꯏꯟꯚꯦꯁꯠꯃꯦꯟꯠ ꯇꯧꯈꯤꯕ ꯄꯩꯁꯥ ꯑꯗꯨꯅ ꯀꯝꯄꯅꯤꯅ ꯃꯁꯥꯒꯤ ꯊꯕꯛ ꯊꯧꯔꯝꯗ ꯁꯤꯖꯤꯟꯅꯗꯨꯅ ꯁ꯭ꯇꯦꯖ ꯈꯨꯗꯤꯡꯃꯛ ꯌꯥꯡꯅ ꯀꯝꯄ꯭ꯂꯤꯠ ꯇꯧꯅꯅꯕ ꯍꯣꯠꯅꯖꯩ꯫ ꯐ꯭ꯔꯦꯟꯁ, ꯄ꯭ꯔꯣꯁꯦꯁ ꯑꯁꯤꯗ ꯃꯇꯝ ꯈꯔ ꯆꯪꯉꯤ꯫ ꯉꯁꯤ ꯏꯆꯤꯟ ꯏꯅꯥꯎ ꯈ꯭ꯋꯥꯏ ꯃꯌꯥꯝꯅ ꯈꯧꯔꯥꯡꯅ ꯉꯥꯏꯅꯔꯤꯕꯁꯤ CRUꯒꯤ ꯁ꯭ꯇꯦꯖ ꯀꯔꯝꯕ ꯃꯇꯝꯗ ꯂꯣꯏꯗꯨꯅ ꯃꯥꯔꯀꯦꯠꯇ ꯂꯥꯛꯇꯣꯏꯅꯣ, ꯑꯗꯨꯒ ꯑꯩꯈꯣꯏꯒꯤ ꯗꯤꯕꯤꯗꯦꯟ ꯀꯔꯝꯕ ꯃꯇꯝꯗꯒꯤ ꯐꯪꯕ ꯍꯧꯒꯅꯤ ꯑꯁꯤꯅꯤ꯫ ꯐ꯭ꯔꯦꯟꯁ, ꯑꯩ ꯐꯥꯏꯅꯥꯟꯁꯤꯌꯦꯜ ꯑꯦꯗꯚꯥꯏꯖꯔ ꯅꯠꯆꯗꯦ, ꯑꯗꯨꯃꯛꯄꯨ ꯑꯩꯅ ꯁꯦꯌꯔ ꯇꯧꯔꯤꯕ ꯏꯟꯐꯣꯔꯃꯦꯁꯟ ꯈꯨꯗꯤꯡꯃꯛ ꯀꯝꯄꯅꯤ ꯑꯁꯤꯒꯤ ꯁꯥꯏꯠꯇ ꯑꯦꯚꯥꯏꯂꯦꯕꯜ ꯑꯣꯏꯕ ꯏꯟꯐꯣꯔꯃꯦꯁꯟ ꯑꯗꯨ ꯑꯩ ꯅꯈꯣꯏ ꯃꯌꯥꯝꯗ ꯁꯦꯌꯔ ꯇꯧꯖꯕꯅꯤ꯫ ꯀꯝꯄꯅꯤ ꯑꯁꯤꯒꯤ ꯁꯥꯏꯠꯇ ꯏꯟꯐꯣꯔꯃꯦꯁꯟ ꯈꯨꯗꯤꯡꯃꯛ ꯑꯦꯚꯥꯏꯂꯦꯕꯜꯅꯤ꯫ ꯅꯈꯣꯏꯁꯨ ꯀꯝꯄꯅꯤ ꯑꯁꯤꯒꯤ ꯑꯣꯐꯤꯁꯤꯌꯦꯜ ꯁꯥꯏꯠꯇ ꯚꯤꯖꯤꯠ ꯇꯧꯗꯨꯅ ꯌꯦꯡꯕꯤꯌꯨ꯫ ꯅꯈꯣꯏꯅ ꯈꯪꯅꯤꯡꯕ ꯏꯟꯐꯣꯔꯃꯦꯁꯟ ꯀꯌꯥ ꯑꯃ ꯐꯪꯒꯅꯤ꯫ ꯐ꯭ꯔꯦꯟꯁ, ꯉꯁꯤꯒꯤ ꯚꯤꯗꯤꯑꯣꯁꯤ CRUꯗ ꯏꯟꯚꯦꯁꯠꯃꯦꯟꯠ ꯇꯧꯈꯤꯕ ꯈ꯭ꯋꯥꯏ ꯃꯌꯥꯝꯅ ꯚꯤꯗꯤꯑꯣꯁꯤ ꯁ꯭ꯀꯤꯞ ꯇꯧꯗꯅ ꯐꯖꯅ ꯌꯦꯡꯉꯨ꯫ ꯏꯆꯤꯟ ꯏꯅꯥꯎꯁꯤꯡꯒꯤ ꯋꯥꯍꯪ ꯀꯌꯥꯒꯤ ꯄꯥꯎꯈꯨꯝ ꯉꯁꯤꯒꯤ ꯚꯤꯗꯤꯑꯣꯁꯤꯗ ꯁꯣꯏꯗꯅ ꯐꯪꯒꯅꯤ꯫ ꯐ꯭ꯔꯦꯟꯁ, ꯅꯈꯣꯏꯅ ꯁ꯭ꯀ꯭ꯔꯤꯟꯗ ꯎꯔꯤꯕꯁꯤ ꯀ꯭ꯔꯤꯞꯇꯣ ꯌꯨꯅꯤꯠ ꯄ꯭ꯔꯣꯒ꯭ꯔꯥꯝꯒꯤ ꯔꯣꯗ ꯃꯦꯞꯅꯤ꯫ ꯃꯦꯞ ꯑꯁꯤꯗ ꯗꯤꯇꯦꯜꯁ ꯈꯨꯗꯤꯡꯃꯛ ꯃꯌꯦꯛ ꯁꯦꯡꯅ ꯏꯗꯨꯅ ꯂꯩꯔꯦ꯫ ꯃꯥꯔꯆꯀꯤ ꯇꯥꯔꯤꯛ 30ꯗ CRUꯒꯤ ꯑꯍꯥꯟꯕ ꯁ꯭ꯇꯦꯖ ꯍꯧꯈꯤꯕꯅꯤ, ꯑꯗꯨꯒ ꯅꯤꯄꯥꯟꯁꯨꯕ ꯁ꯭ꯇꯦꯖ ꯀꯝꯄ꯭ꯂꯤꯠ ꯑꯣꯏꯔꯕꯩ ꯃꯇꯨꯡꯗ ꯃꯊꯪꯒꯤ ꯊꯕꯛ ꯀꯔꯤꯅꯣ ꯍꯥꯏꯕ ꯑꯁꯤꯗ ꯃꯌꯦꯛ ꯁꯦꯡꯅ ꯃꯦꯟꯁꯟ ꯇꯧꯗꯨꯅ ꯂꯩꯔꯦ꯫ ꯅꯈꯣꯏꯁꯨ ꯄꯦꯖ ꯑꯁꯤꯗ ꯚꯤꯖꯤꯠ ꯇꯧꯔꯒ ꯅꯈꯣꯏꯁꯨ CRUꯒꯤ ꯔꯣꯗ ꯃꯦꯞ ꯑꯁꯤ ꯅꯈꯣꯏ ꯐꯖꯅ ꯌꯦꯡꯕꯤꯌꯨ꯫ ꯑꯗꯨꯒ ꯐ꯭ꯔꯦꯟꯁ, ꯔꯣꯗ ꯃꯦꯞ ꯑꯁꯤꯗ ꯑꯍꯥꯟꯕ ꯄꯥꯔꯠꯇ CRUꯒꯤ ꯂꯣꯟꯆꯤꯡꯒꯤ ꯁ꯭ꯇꯦꯖ ꯅꯤꯄꯥꯟ ꯑꯁꯤ ꯀꯔꯝꯕ ꯊꯥꯗꯒꯤ ꯍꯧꯔꯒ ꯀꯔꯝꯕ ꯊꯥ ꯐꯥꯎꯕ ꯆꯠꯀꯅꯤ ꯑꯁꯤꯒꯤ ꯃꯇꯥꯡꯗꯁꯨ ꯀꯝꯄ꯭ꯂꯤꯠ ꯏꯟꯐꯣꯔꯃꯦꯁꯟ ꯐꯪꯒꯅꯤ꯫ ꯑꯗꯨꯒ ꯑꯅꯤꯁꯨꯕ ꯄꯥꯔꯠ, ꯑꯍꯨꯝꯁꯨꯕ ꯄꯥꯔꯠ ꯑꯗꯨꯒꯤꯁꯨ ꯑꯁꯤꯗ ꯀꯝꯄ꯭ꯂꯤꯠ ꯏꯟꯐꯣꯔꯃꯦꯁꯟ ꯐꯪꯒꯅꯤ꯫ ꯑꯁꯤꯗ ꯁ꯭ꯀ꯭ꯔꯣꯜ ꯗꯥꯎꯟ ꯇꯧꯔꯒ ꯃꯈꯥꯗ ꯗꯤꯁꯦꯝꯕꯔꯒꯤ ꯇꯥꯔꯤꯛ 1ꯗꯒꯤ ꯀ꯭ꯔꯤꯞꯇꯣ ꯄ꯭ꯔꯣꯒ꯭ꯔꯥꯝꯒꯤ ꯑꯍꯥꯟꯕ ꯄꯥꯔꯠꯀꯤ ꯁ꯭ꯇꯦꯖ ꯅꯤꯄꯥꯟ ꯀꯝꯄ꯭ꯂꯤꯠ ꯑꯣꯏꯔꯕ ꯃꯇꯨꯡꯗ ꯑꯅꯤꯁꯨꯕ ꯄꯥꯔꯠꯇ ꯀꯔꯤ ꯊꯕꯛ ꯊꯧꯔꯝ ꯄꯥꯡꯊꯣꯛꯀꯅꯤ ꯍꯥꯏꯕ ꯑꯁꯤꯗ ꯃꯦꯟꯁꯟ ꯇꯧꯗꯨꯅ ꯂꯩꯔꯦ꯫ ꯑꯗꯨꯒ ꯑꯍꯨꯝꯁꯨꯕ ꯄꯥꯔꯠꯇ globally merchandise of the crypto unit ꯑꯁꯤꯗ ꯀꯝꯄ꯭ꯂꯤꯠ ꯑꯁꯤꯗ ꯑꯍꯨꯝꯁꯨꯕ ꯄꯥꯔꯠꯇ ꯀꯔꯤ ꯀꯔꯤ ꯊꯕꯛ ꯊꯧꯔꯝ ꯄꯥꯡꯊꯣꯛꯀꯅꯤ, ꯑꯗꯨꯒ ꯀꯔꯤ ꯀꯔꯤ ꯕꯦꯅꯤꯐꯤꯠ ꯐꯪꯒꯅꯤ ꯍꯥꯏꯕ ꯑꯁꯤꯗꯁꯨ ꯀꯝꯄ꯭ꯂꯤꯠ ꯃꯦꯟꯁꯟ ꯇꯧꯗꯨꯅ ꯂꯩꯔꯦ꯫ ꯑꯗꯨꯒ ꯃꯊꯪꯒꯤ ꯄꯦꯖ ꯑꯁꯤꯗ CRUꯒꯤ ꯄ꯭ꯔꯤ ꯂꯣꯟꯆꯤꯡ ꯑꯃꯗꯤ ꯄꯕ꯭ꯂꯤꯛ ꯑꯣꯏꯅ ꯃꯥꯔꯀꯦꯠꯇ ꯂꯥꯛꯄꯒꯤ ꯄꯥꯔꯠ ꯑꯍꯨꯝꯒꯤ ꯃꯔꯝꯗ ꯇꯥꯛꯀꯦ, ꯑꯗꯨꯒ ꯀꯔꯤ ꯀꯔꯤ ꯕꯦꯅꯤꯐꯤꯠ ꯐꯪꯒꯅꯤ ꯑꯁꯤꯒꯤ ꯃꯔꯝꯗꯁꯨ ꯇꯥꯛꯀꯦ꯫ ꯐ꯭ꯔꯦꯟꯁ, ꯚꯤꯗꯤꯑꯣ ꯑꯁꯤ ꯏꯆꯤꯟ ꯏꯅꯥꯎ ꯈ꯭ꯋꯥꯏ ꯃꯌꯥꯝꯅ ꯍꯟꯅ ꯍꯟꯅ ꯍꯪꯉꯛꯄ ꯋꯥꯍꯪꯁꯤꯡꯒꯤ ꯄꯥꯎꯈꯨꯝ ꯄꯤꯅꯅꯕ ꯍꯣꯠꯅꯖꯕꯅꯤ꯫ ꯏꯆꯤꯟ ꯏꯅꯥꯎ ꯀꯌꯥ ꯑꯃ ꯕꯣꯅꯁ ꯂꯤꯛꯅ ꯂꯥꯛꯏ ꯍꯥꯏꯗꯨꯅ ꯀꯣꯛ ꯁꯥꯟꯅꯕ ꯌꯥꯎꯅꯔꯦ꯫ ꯐ꯭ꯔꯦꯟꯁ, ꯑꯩ ꯃꯃꯥꯡꯗꯁꯨ ꯍꯥꯏꯈ꯭ꯔꯕꯅꯤ, ꯀꯝꯄꯅꯤ ꯑꯃꯅ ꯃꯁꯥꯒꯤ ꯄ꯭ꯔꯣꯗꯛ ꯅꯠꯇ꯭ꯔꯒ ꯁꯦꯌꯔꯁ ꯃꯥꯔꯀꯦꯠꯇ ꯄꯨꯔꯒ ꯂꯥꯛꯄ ꯃꯇꯝꯗ IPO ꯅꯠꯇ꯭ꯔꯒ STOꯒꯤ ꯁ꯭ꯇꯦꯖ ꯂꯣꯏꯗ꯭ꯔꯤ ꯐꯥꯎꯕ ꯕꯣꯅꯁ ꯑꯃꯠꯇ ꯄꯤꯗꯦ꯫ ꯑꯗꯨꯃꯛꯄꯨ CRUꯒꯤ ꯑꯍꯥꯟꯕ ꯁ꯭ꯇꯦꯖꯇꯒꯤ ꯍꯧꯅ 8.2, ꯍꯥꯏꯕꯗꯤ CRUꯒꯤ ꯑꯔꯣꯏꯕ ꯁ꯭ꯇꯦꯖ ꯆꯠꯂꯤ꯫ ꯑꯦꯃꯥꯎꯟꯠ ꯄꯤꯛꯑꯕꯁꯨ ꯆꯥꯎꯔꯕꯁꯨ ꯁ꯭ꯇꯦꯖ ꯈꯨꯗꯤꯡꯃꯛꯀꯤ ꯂꯣꯌꯦꯜꯇꯤ ꯕꯣꯅꯁ ꯈꯔ ꯈꯔ ꯄꯤ꯫ ꯑꯗꯨꯒ ꯅꯧꯅ ꯑꯃꯨꯛ ꯄ꯭ꯔꯣꯐꯤꯠ ꯕꯣꯅꯁ ꯍꯥꯏꯗꯨꯅ ꯕꯣꯅꯁ ꯑꯃꯁꯨ ꯄꯤꯔꯤ꯫ ꯐ꯭ꯔꯦꯟꯁ, CRUꯒꯤ ꯑꯍꯥꯟꯕ ꯁ꯭ꯇꯦꯖꯇ ꯀꯅꯥꯒꯨꯝꯕ ꯏꯆꯤꯟ ꯏꯅꯥꯎꯁꯤꯡꯅ ꯑꯆꯧꯕ ꯀ꯭ꯋꯥꯟꯇꯤꯇꯤꯗ CRU unit ꯕꯥꯏ ꯇꯧꯍꯧꯔꯤ ꯍꯥꯏ ꯇꯥꯔꯒꯗꯤ, ꯄ꯭ꯂꯤꯖ ꯏꯆꯤꯟ ꯏꯅꯥꯎꯁꯤꯡꯗ ꯃꯣꯇꯤꯚꯦꯁꯟ ꯑꯣꯏꯅꯅꯕ ꯀꯣꯃꯦꯟꯠ ꯁꯦꯛꯁꯟꯗ ꯃꯌꯥꯝꯒꯤ ꯑꯣꯄꯤꯅꯤꯌꯟ ꯁꯦꯌꯔ ꯇꯧꯕꯤꯔꯣ꯫ ꯑꯗꯨꯒ ꯏꯆꯤꯟ ꯏꯅꯥꯎ ꯈ꯭ꯋꯥꯏ ꯃꯌꯥꯝꯗ ꯑꯩꯅ ꯍꯥꯏꯖꯅꯤꯡꯕ ꯑꯃꯅ, ꯏꯁꯥꯒꯤ ꯑꯦꯀꯥꯎꯟꯠ ꯁꯦꯐ ꯑꯣꯏꯅ ꯊꯝꯖꯕ ꯍꯥꯏꯕꯁꯦ ꯑꯩꯒꯤ ꯈꯨꯠꯇꯅꯤ꯫ ꯑꯗꯨꯒ ꯐ꯭ꯌꯨꯆꯔꯗ ꯑꯩꯈꯣꯏꯅ CRUꯗꯒꯤ ꯐꯪꯉꯛꯀꯗꯕ ꯕꯦꯅꯤꯐꯤꯠ ꯑꯗꯨ ꯏꯁꯥꯒꯤ ꯑꯦꯀꯥꯎꯟꯠꯇ ꯀꯔꯝ ꯍꯥꯏꯅ ꯂꯧꯖꯕ ꯌꯥꯏ ꯍꯥꯏꯕꯗꯨ ꯉꯁꯤꯗꯒꯤ ꯂꯝꯕꯤ ꯈꯨꯗꯤꯡꯃꯛ ꯁꯦꯝꯗꯨꯅ ꯊꯝꯖꯧ꯫ ꯅꯈꯣꯏ ꯑꯦꯖꯦꯟꯠ ꯑꯃꯒꯤ ꯃꯇꯦꯡ ꯂꯧꯗꯅ ꯅꯁꯥ ꯅꯁꯥꯒꯤ ꯑꯦꯀꯥꯎꯟꯠ ꯅꯁꯥꯅ ꯃꯦꯅꯦꯖ ꯇꯧꯕ ꯉꯝꯅꯅꯕ ꯍꯥꯏꯗꯨꯅ ꯚꯤꯗꯤꯑꯣ ꯀꯌꯥ ꯑꯃ ꯁꯦꯝꯗꯨꯅ ꯍꯥꯞꯈ꯭ꯔꯕꯅꯤ꯫ ꯐ꯭ꯔꯦꯟꯁ, ꯄꯦꯖ ꯑꯁꯤ ꯅꯈꯣꯏꯁꯨ ꯐꯖꯅ ꯌꯦꯡꯉꯨ꯫ ꯄꯦꯖ ꯑꯁꯤꯗ ꯀ꯭ꯂꯤꯌꯔ ꯏꯟꯐꯣꯔꯃꯦꯁꯟ ꯈꯨꯗꯤꯡꯃꯛ ꯃꯌꯦꯛ ꯁꯦꯡꯅ ꯏꯗꯨꯅ ꯂꯩꯔꯦ꯫ ꯀ꯭ꯔꯤꯞꯇꯣ ꯄ꯭ꯔꯣꯒ꯭ꯔꯥꯝꯒꯤ ꯏꯝꯄ꯭ꯂꯤꯃꯦꯟꯇꯦꯁꯟꯒꯤ ꯄꯥꯔꯠ ꯑꯍꯨꯝ ꯊꯣꯛꯅ ꯈꯥꯏꯗꯣꯛꯏ꯫ ꯑꯍꯥꯟꯕ ꯄꯥꯔꯠꯇ CRUꯒꯤ ꯑꯍꯥꯟꯕ ꯁ꯭ꯇꯦꯖꯇꯒꯤꯅ ꯅꯤꯄꯥꯟꯁꯨꯕ ꯁ꯭ꯇꯦꯖ ꯑꯁꯤ ꯀꯝꯄ꯭ꯂꯤꯠ ꯑꯣꯏꯕꯗ ꯊꯥ 6ꯇꯒꯤꯅ ꯊꯥ 12ꯒꯤ ꯃꯇꯝ ꯆꯪꯕꯁꯨ ꯌꯥꯏ꯫ ꯑꯗꯨꯒ ꯑꯍꯥꯟꯕ ꯁ꯭ꯇꯦꯖ ꯃꯥꯔꯆꯀꯤ ꯇꯥꯔꯤꯛ 30ꯗꯒꯤ ꯍꯧꯈꯤꯕꯅꯤ, ꯑꯗꯨꯒ 31st March 2020 ꯐꯥꯎꯕ ꯃꯇꯝ ꯆꯪꯕꯁꯨ ꯌꯥꯏ꯫ ꯑꯗꯨ ꯅꯠꯇ꯭ꯔꯒ ꯃꯥꯡꯖꯧꯅꯅ ꯂꯣꯏꯕꯁꯨ ꯌꯥꯏ꯫ ꯑꯅꯤꯁꯨꯕ ꯄꯥꯔꯠꯇ CRU launch. Friends, CRUꯒꯤ launch ꯑꯣꯏꯕꯒꯤ ꯄꯦꯔꯤꯌꯗ ꯑꯁꯤ 1st ꯗꯤꯁꯦꯝꯕꯔꯗꯒꯤ ꯍꯧꯈ꯭ꯔꯕꯅꯤ, ꯑꯗꯨꯒ 1st October 2020 ꯐꯥꯎꯕ ꯃꯇꯝ ꯆꯪꯕꯁꯨ ꯌꯥꯏ꯫ CRUꯅ ꯐꯤꯌꯦꯠ ꯀꯔꯦꯟꯁꯤ ꯑꯃꯗꯤ ꯀ꯭ꯔꯤꯞꯇꯣꯀꯔꯦꯟꯁꯤ ꯑꯣꯏꯅ ꯏꯟꯇꯔꯅꯦꯁꯅꯦꯜ ꯃꯥꯔꯀꯦꯠꯇ ꯂꯥꯛꯄꯒꯤꯗꯃꯛꯇ STOꯒꯤ ꯄ꯭ꯔꯣꯁꯤꯗ꯭ꯌꯨꯔ ꯈꯔ ꯀꯝꯄ꯭ꯂꯤꯠ ꯇꯧꯕ ꯃꯊꯧ ꯇꯥꯏ꯫ ꯐ꯭ꯔꯦꯟꯁ, CRUꯒꯤ STOꯒꯤ ꯄ꯭ꯔꯣꯁꯤꯗ꯭ꯌꯨꯔ ꯑꯁꯤ ꯀꯝꯄ꯭ꯂꯤꯠ ꯑꯣꯏꯕꯒ ꯑꯦꯛꯆꯦꯟꯖꯇ ꯐꯪꯒꯅꯤ, ꯑꯗꯨꯒ ꯁꯦꯜ ꯇꯧꯕ ꯌꯥꯔꯅꯤ꯫ ꯑꯍꯨꯝꯁꯨꯕ ꯄꯥꯔꯠꯇ ꯒ꯭ꯂꯣꯕꯦꯜ ꯃꯥꯔꯆꯦꯟꯗꯥꯏꯖꯤꯡ ꯑꯣꯐ CRU꯫ Friends, CRUꯅ ꯂꯣꯟꯆ ꯑꯣꯏꯗꯨꯅ ꯑꯦꯛꯆꯦꯟꯖꯇ ꯂꯥꯛꯄꯒ ꯒ꯭ꯂꯣꯕꯦꯜ ꯑꯣꯏꯅ ꯃꯥꯔꯀꯦꯠꯇ ꯁꯦꯛꯇꯔ ꯈꯨꯗꯤꯡꯃꯛꯇ ꯐꯪꯒꯅꯤ꯫ ꯑꯗꯨꯒ ꯐ꯭ꯔꯦꯟꯁ, ꯑꯁꯤꯗ 1st October 2019 to 1st October 2024 to 1st October 2028 ꯑꯁꯤꯒꯤ ꯇꯥꯏꯝ ꯄꯤꯔꯤꯌꯗ ꯑꯁꯤꯗ ꯅꯈꯣꯏ ꯅꯔꯚꯁ ꯑꯣꯏꯅꯨ꯫ ꯐ꯭ꯔꯦꯟꯁ, ꯍꯥꯏꯔꯤꯕ ꯇꯥꯏꯝ ꯄꯤꯔꯤꯌꯗ ꯑꯁꯤꯗ $100 ꯇ꯭ꯔꯤꯂꯤꯌꯟ ꯃꯥꯔꯀꯦꯠꯇ ꯇꯣꯉꯥꯟ ꯇꯣꯉꯥꯟꯕ ꯁꯦꯛꯇꯔꯗ ꯏꯟꯚꯦꯁꯠꯃꯦꯟꯠ ꯑꯣꯏꯅꯤ꯫ ꯑꯗꯨꯒ ꯍꯥꯏꯔꯤꯕ ꯇꯥꯏꯝ ꯄꯤꯔꯤꯌꯗ ꯑꯁꯤꯗ CRUꯅ ꯑꯍꯥꯟꯕ ꯑꯣꯏꯅ ꯃꯥꯔꯀꯦꯠꯇ ꯂꯥꯛꯄ ꯃꯇꯝꯗ CRUꯒꯤ ꯑꯍꯥꯟꯕ ꯄ꯭ꯔꯥꯏꯁ $1ꯗ ꯂꯥꯛꯀꯅꯤ, ꯑꯗꯨꯒ $1,250ꯒꯤ ꯃꯊꯛꯇ CRUꯒꯤ ꯄ꯭ꯔꯥꯏꯁ ꯀꯥꯕ ꯌꯥꯏ꯫ ꯐ꯭ꯔꯦꯟꯁ, ꯄ꯭ꯔꯣꯖꯦꯛꯠ ꯑꯁꯤꯒꯤ ꯑꯦꯁꯦꯠ ꯑꯦꯃꯥꯎꯟꯠ $100 ꯇ꯭ꯔꯤꯂꯤꯌꯟ ꯌꯧꯕꯒ ꯀ꯭ꯔꯤꯞꯇꯣ ꯄ꯭ꯔꯣꯒ꯭ꯔꯥꯝꯒꯤ ꯑꯍꯨꯝꯁꯨꯕ ꯄꯥꯔꯠꯀꯤ ꯄꯤꯔꯤꯌꯗ ꯑꯁꯤꯗ, ꯍꯥꯏꯕꯗꯤ 2028ꯀꯤ ꯃꯅꯨꯡꯗ ꯑꯩꯈꯣꯏꯅ ꯐꯪꯒꯗꯕ ꯗꯤꯕꯤꯗꯦꯟ ꯑꯁꯤ ꯄꯔ CRU $1ꯗꯒꯤꯅ $50 ꯐꯥꯎꯕ ꯐꯪꯕ ꯌꯥꯏ꯫ ꯍꯧꯖꯤꯛ ꯅꯈꯣꯏꯁꯨ ꯈꯟꯗꯨꯅ ꯌꯦꯡꯉꯨ, ꯑꯗꯨꯒ ꯅꯁꯥꯅ ꯀꯦꯜꯀꯨꯂꯦꯠ ꯇꯧꯔꯒ ꯌꯦꯡꯉꯨ꯫ ꯀꯔꯤꯒꯨꯝꯕ 2028ꯀꯤ ꯃꯅꯨꯡꯗ CRU ꯑꯃꯒꯤ ꯄ꯭ꯔꯥꯏꯁ $1,250 ꯌꯧꯔꯛꯄ ꯇꯥꯔꯒꯗꯤ ꯑꯩꯈꯣꯏꯒꯤ ꯕꯦꯅꯤꯐꯤꯠ ꯀꯗꯥꯏ ꯌꯧꯅꯤ? ꯑꯗꯨꯒ ꯑꯩꯈꯣꯏꯅ ꯍꯣꯜꯗ ꯇꯧꯗꯨꯅ ꯊꯝꯃꯒꯗꯤ $1ꯗꯒꯤꯅ $50 ꯐꯥꯎꯕ ꯊꯥ ꯊꯥꯒꯤ ꯑꯩꯈꯣꯏꯒꯤ ꯗꯤꯕꯤꯗꯦꯟ ꯂꯥꯛꯀꯅꯤ꯫ ꯃꯇꯝ ꯑꯗꯨꯗ ꯑꯩꯈꯣꯏꯒꯤ ꯊꯥ ꯑꯃꯒꯤ ꯏꯟꯀꯝ ꯀꯔꯤ ꯑꯣꯏꯒꯅꯤ ꯍꯥꯏꯕꯗꯨ ꯅꯈꯣꯏ ꯈꯜꯂꯒ ꯌꯦꯡꯉꯨ꯫ ꯐ꯭ꯔꯦꯟꯁ, ꯏꯟꯚꯦꯁꯠꯃꯦꯟꯠꯇꯒꯤ ꯕꯦꯅꯤꯐꯤꯠ ꯂꯥꯛꯄꯗ ꯃꯇꯝ ꯈꯔ ꯆꯪꯏ꯫ ꯉꯁꯤ ꯑꯩꯈꯣꯏꯅ ꯇꯧꯖꯔꯤꯕ ꯏꯟꯚꯦꯁꯠꯃꯦꯟꯠ ꯑꯁꯤꯅ ꯆꯍꯤ 10, ꯆꯍꯤ 20ꯒꯤ ꯃꯇꯨꯡꯗ ꯐꯪꯂꯛꯀꯗꯕ ꯕꯦꯅꯤꯐꯤꯠ ꯑꯗꯨ ꯈꯜꯂꯨ꯫ ꯐ꯭ꯔꯦꯟꯁ, ꯉꯁꯤ ꯏꯆꯤꯟ ꯏꯅꯥꯎ ꯀꯌꯥ ꯑꯃꯒꯤ LIC ꯅꯠꯇ꯭ꯔꯒ ꯑꯇꯩ ꯑꯇꯣꯞꯄ ꯏꯟꯁꯨꯔꯦꯟꯁ ꯀꯝꯄꯅꯤꯗ ꯏꯟꯁꯨꯔꯦꯟꯁꯀꯤ ꯄꯣꯂꯤꯁꯤ ꯂꯩꯅꯔꯝꯒꯅꯤ꯫ ꯅꯈꯣꯏ ꯑꯁꯤ ꯈꯜꯂꯨꯕ꯭ꯔꯥ? ꯄꯣꯂꯤꯁꯤ ꯑꯃꯒꯤ ꯃꯦꯆꯨꯔꯤꯇꯤ ꯑꯂꯤꯛꯄꯗ ꯆꯍꯤ 20, ꯑꯗꯨꯒ ꯆꯍꯤ 20ꯒꯤ ꯃꯇꯨꯡꯗ ꯄꯣꯂꯤꯁꯤ ꯑꯗꯨꯗꯒꯤ ꯐꯪꯂꯛꯀꯗꯕ ꯑꯦꯃꯥꯎꯟꯠ ꯑꯗꯨ ꯃꯇꯝ ꯑꯗꯨꯗ ꯀꯔꯤ ꯚꯦꯂꯨ ꯑꯣꯏꯅꯤ? ꯑꯗꯨꯒ ꯀꯔꯤꯒꯨꯝꯕ ꯑꯩꯈꯣꯏꯅ ꯃ꯭ꯌꯨꯆꯨꯑꯦꯜ ꯐꯟꯗ ꯈꯪꯗꯦ, ꯀꯝꯄꯅꯤ ꯑꯃꯒꯤ ꯁꯦꯌꯔꯁꯇ ꯈꯪꯗꯦ, ꯆꯍꯤ 10 ꯍꯣꯜꯗ ꯇꯧꯔꯒꯗꯤ ꯃꯇꯝ ꯑꯗꯨꯗ ꯑꯩꯈꯣꯏꯅ ꯐꯪꯂꯛꯀꯗꯕ ꯕꯦꯅꯤꯐꯤꯠ ꯑꯗꯨ ꯅꯈꯣꯏꯅ ꯐꯖꯅ ꯈꯪꯉꯒꯗꯤ ꯅꯈꯣꯏꯁꯨ ꯏꯟꯚꯦꯁꯠꯃꯦꯟꯠꯀꯤ ꯀꯥꯟꯅꯕ ꯀꯔꯤꯅꯣ ꯍꯥꯏꯕꯗꯨ ꯃꯌꯦꯛ ꯁꯦꯡꯅ ꯈꯪꯒꯅꯤ꯫ ꯐ꯭ꯔꯦꯟꯁ, CRUꯁꯨ ꯀ꯭ꯔꯤꯞꯇꯣꯀꯔꯦꯟꯁꯤꯅꯤ, ꯑꯗꯨꯒ ꯕꯤꯠꯀꯣꯏꯟꯁꯨ ꯀ꯭ꯔꯤꯞꯇꯣ ꯀꯔꯦꯟꯁꯤꯅꯤ꯫ ꯉꯁꯤ ꯁꯤꯌꯥꯔꯤꯎꯅ ꯂꯥꯛꯏꯕ ꯑꯁꯨꯝꯅ ꯕꯤꯠꯀꯣꯏꯟꯁꯨ 2009ꯗ ꯁꯇꯣꯁꯤ ꯅꯥꯀꯥꯃꯣꯇꯣꯅ ꯑꯍꯥꯟꯕ ꯑꯣꯏꯅ ꯀꯣꯏꯟ ꯑꯁꯤ ꯃꯥꯔꯀꯦꯠꯇ ꯄꯨꯗꯨꯅ ꯂꯥꯛꯈꯤꯕꯅꯤ꯫ 2009ꯗꯒꯤꯅ 2011ꯒꯤ ꯃꯅꯨꯡꯗ ꯕꯤꯠꯀꯣꯏꯟ ꯑꯃꯒꯤ ꯄ꯭ꯔꯥꯏꯁ 0.32 USD ꯗꯣꯂꯔꯗ ꯂꯩꯔꯝꯃꯤ꯫ ꯑꯗꯨꯃꯛꯄꯨ 2017ꯗ ꯕꯤꯠꯀꯣꯏꯟ ꯑꯃꯒꯤ ꯄ꯭ꯔꯥꯏꯁ ꯗꯣꯂꯔ 19,000ꯒꯤ ꯃꯊꯛꯇ ꯀꯥꯔꯨꯔꯕꯅꯤ꯫ ꯑꯗꯨꯒ ꯉꯁꯤꯒꯤ ꯇꯥꯔꯤꯛꯇ ꯕꯤꯠꯀꯣꯏꯟ ꯑꯃꯒꯤ ꯄ꯭ꯔꯥꯏꯁ ꯗꯣꯂꯔ 7,000ꯀꯤ ꯃꯊꯛꯇ ꯆꯠꯂꯤ꯫ ꯐ꯭ꯔꯦꯟꯁ, ꯃꯇꯝ ꯑꯗꯨꯗ ꯕꯤꯠꯀꯣꯏꯟ ꯑꯃꯒꯤ ꯄ꯭ꯔꯥꯏꯁ ꯑꯁꯨꯛ ꯌꯧꯅꯤ ꯍꯥꯏꯕ ꯀꯅꯥꯅ ꯈꯜꯂꯨꯏ? ꯑꯗꯨꯃꯛꯄꯨ ꯉꯁꯤ ꯕꯤꯠꯀꯣꯏꯟ ꯑꯃꯒꯤ ꯄ꯭ꯔꯥꯏꯁ ꯀꯌꯥꯅꯣ ꯍꯥꯏꯕꯗꯨ ꯅꯈꯣꯏꯒꯤ ꯃꯥꯡꯗ ꯂꯩꯔꯦ꯫ ꯐ꯭ꯔꯦꯟꯁ, ꯉꯁꯤ ꯑꯩꯈꯣꯏꯅ ꯁꯤꯌꯥꯔꯤꯎꯗ ꯏꯟꯚꯦꯁꯠꯃꯦꯟꯠ ꯇꯧꯔꯤꯕ ꯑꯁꯨꯝꯅ 2009ꯗ 10,000 ꯕꯤꯠꯀꯣꯏꯟ ꯂꯧꯍꯧꯏ ꯍꯥꯏ ꯇꯥꯔꯒꯗꯤ ꯉꯁꯤꯒꯤ ꯃꯇꯝꯗ ꯂꯨꯄꯥ ꯀꯌꯥꯅꯣ ꯈꯪꯕ꯭ꯔꯥ? ꯑꯗꯨꯒ ꯑꯩꯈꯣꯏꯒꯤ ꯈꯨꯠꯇ 10,000 ꯕꯤꯠꯀꯣꯏꯟ ꯂꯩ ꯍꯥꯏ ꯇꯥꯔꯒꯗꯤ ꯂꯨꯄꯥ ꯀꯌꯥ ꯑꯣꯏꯔꯦ ꯍꯥꯏꯕꯗꯨ ꯅꯈꯣꯏ ꯃꯁꯤꯡ ꯊꯤꯔꯒ ꯀꯣꯃꯦꯟꯠ ꯇꯧꯗꯨꯅ ꯍꯥꯏꯔꯛꯎ꯫ ꯑꯁꯤꯅꯤ ꯐ꯭ꯔꯦꯟꯁ, ꯏꯟꯚꯦꯁꯠꯃꯦꯟꯠ ꯍꯥꯏꯔꯤꯕꯁꯤ꯫ ꯑꯗꯨꯒ ꯉꯁꯤ ꯋꯥꯔꯜꯗꯅ ꯃꯁꯛ ꯈꯪꯅꯕ ꯄꯩꯁꯥ ꯄꯥꯏꯕ ꯃꯤꯑꯣꯏ ꯈꯨꯗꯤꯡꯃꯛ ꯏꯟꯚꯦꯁꯇꯔ ꯉꯥꯛꯇꯅꯤ꯫ ꯐ꯭ꯔꯦꯟꯁ, ꯉꯁꯤꯒꯤ ꯚꯤꯗꯤꯑꯣ ꯑꯁꯤ ꯏꯆꯤꯟ ꯏꯅꯥꯎ ꯈ꯭ꯋꯥꯏ ꯃꯌꯥꯝꯒꯤ ꯃꯣꯇꯤꯚꯦꯠ ꯑꯣꯏꯕ ꯚꯤꯗꯤꯑꯣ ꯑꯣꯏꯔꯒꯗꯤ ꯚꯤꯗꯤꯑꯣ ꯑꯁꯤ ꯂꯥꯏꯛ ꯇꯧꯔꯛꯇꯨꯅ ꯃꯅꯤꯄꯨꯔꯤ ꯒ꯭ꯌꯥꯟꯕꯨ ꯁꯄꯣꯔꯠ ꯇꯧꯔꯛꯎ꯫ ꯏꯆꯤꯟ ꯏꯅꯥꯎ ꯈ꯭ꯋꯥꯏ ꯃꯌꯥꯝꯒꯤ ꯁꯖꯦꯁꯟ ꯂꯩꯔꯒꯗꯤ ꯑꯗꯨꯁꯨ ꯀꯣꯃꯦꯟꯠ ꯇꯧꯗꯨꯅ ꯍꯥꯏꯕꯤꯔꯛꯎ꯫ ꯑꯗꯨꯒ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯃꯅꯤꯄꯨꯔꯤ ꯒ꯭ꯌꯥꯟꯕꯨ ꯁꯄꯣꯔꯠ ꯇꯧꯔꯛꯎ꯫ ꯏꯆꯤꯟ ꯏꯅꯥꯎ ꯈ꯭ꯋꯥꯏ ꯃꯌꯥꯝꯒꯤꯗꯃꯛꯇ ꯏꯟꯐꯣꯔꯃꯦꯇꯤꯚ ꯑꯃꯗꯤ ꯃꯣꯇꯤꯚꯦꯁꯟ ꯑꯣꯏꯕ ꯚꯤꯗꯤꯑꯣ ꯔꯤꯒꯨꯂꯔ ꯐꯪꯕꯤꯒꯅꯤ꯫ ꯂꯣꯏꯅꯅ ꯏꯟꯚꯦꯁꯠꯃꯦꯟꯠ ꯑꯃꯗꯤ ꯅꯣꯟ ꯏꯟꯚꯦꯁꯠꯃꯦꯟꯠ ꯀ꯭ꯔꯤꯞꯇꯣ ꯀꯔꯦꯟꯁꯤꯗꯒꯤ ꯑꯔꯅꯤꯡ ꯇꯧꯕꯒꯤ ꯚꯤꯗꯤꯑꯣ ꯑꯩꯒꯤ ꯆꯦꯅꯦꯜ ꯑꯁꯤꯗ ꯔꯤꯒꯨꯂꯔ ꯐꯪꯒꯅꯤ꯫ Thanks for watching. Bye. Jai Hind, Jai Bharat.